콩로 거리노 이 항항부 이 콕콕 뿜팜 마시다보 거리 포나부 연돌이 봐도보 에이 농레 뚜밀래요 năng ngay mà mình pi được nhỉ mà phâm xin y hang hang cái đồ cái y hang hang mà phâm bún này làm hang coi không chân ta không lo ai bu mà pi hay sao ai su khang ini adubu ta da cái lấy đi bớt salla ba mà sâu ba mày mà đó si con bạc ăn đi si xin na bây giờ rồi nè co hagi mà tăng cha đi nè ai bún mà khang ý co ai पोत चाहिँ ललोन खक्दैन तना मी फाउ ललोन मंग ममी अदुबो मफम सिदि आइसु अमुक फाउ लाग्थ्रि खरिनोने हारि बासिबो खरिनो एबो सगोल असिसु लोइबा क्विक्ट्रि माना पैसा पिदना नेक्लि बासि सगोल सिगा आइगा योन्थोक्नबा सिल्लिब कोसिन थाउरांग ओइरबा सान यारानिदा निमिसु तागदा वाले ꯆꯠꯄ ꯍꯧꯕꯇ ꯉꯥꯏꯔꯤꯅꯦ ꯅꯪꯕꯣ ꯅꯪꯒꯤꯁꯨ ꯃꯃꯜ ꯃꯇꯤꯛ ꯆꯥꯅ ꯄꯤꯒꯅꯤ ꯑꯩꯈꯣꯏꯒꯤ ꯈꯣꯡꯆꯠꯁꯦ ꯃꯁꯤ ꯍꯥꯟꯅ ꯃꯥꯏ ꯄꯥꯛꯈꯤꯁꯅꯨ ꯏꯕꯨꯡꯉꯣ ꯏꯁꯣꯔ ꯏꯕꯨꯡꯉꯣ ꯅꯅꯥꯏꯕꯨ ꯇꯦꯛꯇ ꯀꯥꯏꯗꯅ ꯐꯠꯇ ꯅꯪꯅ ꯊꯣꯛꯍꯟꯕꯤꯒꯅꯨꯀꯣ ꯅꯣꯡꯂꯩ ꯃꯐꯝꯁꯤꯗ ꯉꯥꯛ ꯄꯣꯊꯥꯈꯤꯁꯤ 여우라니다. 나 공로 이신 기타 탁기봐. 세 여우맘마덕이 hen비아랄거. 호호 있다다. 세 소아이등 학보 타기시. 사시죠 사번에 로이래도. 농레 아이 꿈타기 해. 난기 사고리 으름새. 멋이다 잉 학대 입게. 나 공로 나 나우스 보타닝이니다. 사 그러바 농사하시다. 어이 뭐야 이렇게 레이가 우리봐 시부. 세 아이 보타게. 사고월 신임 티네시 해놓고. 따다. 아이 나 하이저리바 시. 아이 사고월 하시기 마름다. 아이 보타저기 하이저리바니. 하이. 능 아이는 마만 비드나 넥번이네. 따드나 마만 비리바 시. 아이부 사고월 하시 타운나바니. 사고월 하시기디 낫디르나 따다. 마하키 마름 마시기 낫대. 따다. 우름 마시다. 따다 각다마 보타바 야로이코 따다. 하이. 까리기 야로이. 응. 농레이. 농레이 까양앙니코. 아인 하이 까치다. 뚜미네 레오는 파가니. 따다. 아이씨. 레까 양앙 오이자라바수. 따다다기디 농부터 니라가 싸바디 락디드나. 이헤헤. 헤라. 헤이. 능 시라게로. 헤라 따다. 럼항니다. 퍼따 농다가 톡라바디. 간비나바 까나수 레레코 따다. 오. 사고월시디. 난 투어가 시엔게되나. 헤이. 농레이. 능기 사고월시. 시엔게네 또. 헤이. 난 가마이 동니. 하이. 어랑비. 하이. 아씨. 그 이놈네. 딱 그때는 시엔게 마시바. 오. 마시. 마닝원 토잉아 이다 핵다 러우르게. 에이. 다 공로. 다 공로. 미나이 마차. 니르가 콜르가 싸바나 항나수. 아이 탁다 왕왕 간자 혼자봐. 혹직디 나 토아이도 망리다. 람항시다. 오, 아이 돔드니드나. 뭐 펌시다. 오, 까리 동네. 까리 야오리 부자나. 마기 집어. 오, 타우리 심디 바실라게. 콩로 웨이브 마이 티바 야브라다. 공로 항블럼 항아두다 아슴락라미 마항나 아슴락파나 아서우바 아송부 우멍남보다 동라라미. 오, 아숙숙부 우멍. 마시나 딱바데 마낙낙바 쿨라마데 소이드나 레람나니 하이비니. 오, 람비리 쿤나마수 레이리네.
ꯃꯁꯤꯗ ꯂꯥꯛꯄ ꯃꯤꯗꯨꯗꯒꯤ ꯍꯦꯛꯇ ꯑꯐꯪ ꯑꯐꯪꯕ ꯍꯨꯔꯗꯧꯅꯤ ꯑꯁꯨꯛ ꯃꯐꯝ ꯆꯥꯕ ꯑꯃ ꯐꯪꯂꯁꯤꯗꯕ ꯃꯈꯣꯜ ꯑꯃ ꯇꯥꯔꯛꯂꯤꯕꯁꯤꯅ ꯀꯗꯣꯝꯗꯅꯣ ꯑꯣ ꯈꯨꯂꯥꯡ ꯈꯥꯡꯗꯦ ꯃꯁꯤꯗꯒꯤ ꯍꯦꯛꯇ ꯍꯧꯔꯒꯦ 이자동바 이마기 낙지 오르다보니까 이샤디 오통나고 농아이는 똥그레니시 낭 바바 콜리용나바 토실라기 꼬이자 하이 양비 토실러세 양비 토실러 하이 자 오, मसीगी फिजेट लेतेंगसिदी मरल मथुम लेब मी मगी सोइदन ओइगनिद हे योक्सलेने हे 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 लेपो 콩펌 मत लेंगन 코리노 또 위리바시바 हे मखूल म हेक थोकपदा थांगसिना थ्वाइदो लौगदबनि खं कुमथरो कांपोट असिदगी लाना लेपलेयो नंगी कांपोट असिदा करी नु पुरकलिबसे 어디기 강볼 아시다디 거리수 역사락대 아이고 아무도 농시비요 오늘로 인하여 리버선하는 버싱아시 로게 하이라버쇼 나학 로인 로비오로 더부터고 아이기 타와이 아시다디 간비요 어이기 이차이 여럽비 하이버시 딱라바디 쇼이드는 예비 타와이 로키부터 아래다 करी हाइबा सना लुपा यारोली हाइबा हीरा सना लुपा Oh, masida lady singsi soidana oilen. Masi yorobadi ay yumyo wayarani. Hey, ayang pi, cielo. Hey, karino kadayda yangangon. Karino tawesibo. Hey, ayangbi, lepumota. Hey, oh, puokpakuijiba, satpangamjiba angangidana. karamdongisidia. Oh, swashideta huntomage. masak시죠. 온통에 누시그래다. 그리노. 안강시 핵오버가 아이 타모이시 강노우농 더 그리버시나. 또. 온통에 누시그래다. 아이 이엄마드다. 그나 술래비 낫대도. 호이다. 아숙 농시버시보 이사삭는 핵도 욕을 글로리드나. 아, 이붕어. 세. 뚜모세. 낭기 빠바. ngasidagi ayna oiramani. Ay, ayangbi, cielo. Ay, ka. 공록 사고 강포 아두부 타오르드나 마윤 마키 빵바 호르클라비 앙앙 아두부 부르드나 아숨 터럭바나 마하키 마윤 역시 락라미 까불 세 아이마 온통 나마라 이깐 그래다 세 바바 뻔나게세 아씨 거리 이놈만 음시랴 떠오래도 아씨 깜다우니 떠올시랴 님 타시디 로인이 떠이리드나 아씨
온통으로 와내 욕거더리다. 하하, 마마 아마땅가 내려버리 파가다봐. 수란 다밤 핵외살루드나 망이다고. 오, 뭐시 구다이시, 뭐시 핵도 진동하게. 그리노 마시기 미파다시 너무 파다나 부럭리가 살라네. 이bungo 콩라우 ang 분낭부 그다이더기 부럭리가 너네. 다구이자오. 아이기 눅시비 또 먹이 마사니. 아이나 아도 눅시만 마다다 욕자라기에다나 부럭리버니도. 아도 ang 욕부 하이버시 라이다바니고 낭부 아시보 그리 마밍디 투어라게 닝리바 너네. 아이부 까리 돈시게네. 아와이브 마사오 자라수 아이네 디눅시루레세. 다구이자오. 아이기 이사노빠시 눅시 토이바 하이니 핵다 까오라게. 이사눅시 토이바 ngasiꯗꯒꯤ ꯄꯥꯕ ꯃꯤ ꯍꯥꯠꯂꯔꯣꯏ. 이샤기 눅시와 삭담시 우르보다 밥 ꯆꯦꯟꯒꯗꯕ 우망골기 타박 아마따 떠오르로이 lep그래. ꯅꯨꯡꯁꯤ ꯊꯣꯏꯕ ꯃꯇꯝꯒꯤ ꯃꯇꯨꯡ ꯏꯟꯅ ꯄꯨꯡꯀꯛ ꯆꯥꯎꯔꯕ ꯅꯍꯥ ꯑꯃꯈꯛ ꯑꯣꯏꯔꯛꯂꯝꯃꯤ. ꯃꯍꯥꯛꯀꯤ ꯃꯄꯥ ꯈꯣꯡꯂꯧ, ꯃꯤ ꯍꯥꯠꯄ, ꯍꯨꯔꯥꯟꯕꯅꯆꯤꯡꯕꯁꯤꯡ ꯄꯨꯝꯅꯃꯛꯁꯤꯡ ꯑꯗꯨ ꯇꯧꯈꯤꯗ꯭ꯔꯕꯁꯨ ꯐꯠꯇ꯭ꯔꯕ ꯃꯕꯨꯛꯆꯦꯜ ꯑꯗꯨꯕꯨꯗꯤ ꯍꯣꯡꯕ ꯀꯧꯕ ꯂꯩꯔꯝꯈꯤꯗꯦ. ꯅꯨꯡꯁꯤ ꯊꯣꯏꯕ ꯋꯥꯈꯜ ꯂꯧꯁꯤꯡ ꯂꯩꯕ ꯃꯄꯨꯛ ꯃꯔꯥ ꯇꯞꯄ ꯅꯨꯄꯥ ꯃꯆꯥ ꯑꯃꯈꯛꯅꯤ. ꯐꯠꯇ꯭ꯔꯕ ꯃꯄꯥꯕꯨꯡꯕꯨ ꯊꯦꯡꯈꯥꯡ ꯀꯌꯥꯔꯛꯇ ꯂꯧꯁꯤꯡ ꯄꯤꯅꯕꯒꯤꯗꯃꯛ ꯑꯐꯕ ꯃꯤꯑꯣꯏ ꯑꯃ ꯑꯣꯏꯅꯕꯒꯤꯗꯃꯛ ꯍꯣꯠꯅꯖꯔꯛꯂꯝꯃꯤ. 이붕어, 이행우. 나빠봉기, ngasi 오리바 휘변마시 아숨나 오이란마 나때다. ngasi디, 이빠가 꼬이나 쌌더나 굴라시 꼬이로 가다가 마펌마시다도막 나항나 짜오락바나 레이리발란 툼마얌시기 마말라마타 강제도 이사디. 이행어이, 사골 상나시덕이 아랑비시 부토락로. 쌍은 짜라버니나 꼬이톡로라시. 바바, 꼬이루라시. 아이, 아랑비 럭톡사루라기 바바. 아도 바바, lambi ꯆꯠꯄꯗ ꯄꯥꯕꯅ ꯃꯤꯉꯣꯟꯗ ꯊꯤꯅ ꯊꯤꯅ ꯉꯥꯡꯕꯗꯣ, ꯊꯤꯅ ꯊꯤꯅ ꯆꯩꯕꯗꯣ ꯄꯥꯕ. ꯃꯗꯨ ꯇꯧꯔꯒꯨꯝꯁꯤꯀꯣ ꯄꯥꯕ. ꯅꯆꯥ ꯌꯥꯝꯅ ꯅꯨꯡꯉꯥꯏꯇꯦꯕ. ꯑꯔꯥꯡꯕꯤ, ꯂꯥꯛꯑꯣ. ꯉꯁꯤꯗꯤ ꯀꯣꯏꯕ ꯆꯠꯂꯨꯔꯁꯦ. ꯄꯥꯕ, ꯑꯗꯣ ngasiꯗꯤ ꯑꯩ ꯊꯧꯔꯛꯑꯒꯦꯀꯣ. ꯄꯥꯕ ꯑꯗꯨꯝ ꯇꯣꯡꯕꯤꯔꯣ. ꯍꯣꯏ. 이붕어, 카무무시다. 아이, 아할, 나 코이 nga로리바 부크리시, ngasi디, 머시다 레리바 nga마카이, 아이는 로이는 레이바 따레. 딱비리 모품 마시보. 부크리에시데 한딱 꿈시기 오이나디, ngadi 토이나 레람가다보 만드레보. 한딱디, nga 수어마다 타다드레도 오자. 아이, 미나이무사. nga 레비게, 마말럭조 하이브다보, 아득 오이다보 ngang 부까리기노. 바바, 아두마이나 하이가노미. 이돈, 아이쿠이씨, 당나바 콜라 시덕이네. 멈순 그냥 시디, 이돈 호이기가 옥상가 시다. 아이쿠이, 아힝력자라게 하이브보. 까리기 야드니. 아득시행 하이르다보. 라오. 쌍나시 라오 이붕어. 인나시들 락방아 크라도 크라 핵자민나라 글로이레다나. 나 코이네 용기 부다바 야데 하이르가나. юм탕나바 거우르까 핵도 파민나라 글로이레다나. 라오. 이빠기는 시토이바, 낭보, 마팜 시들 리액바시부 야라브라네. 온톡나 못카바 마팜니다. 레람가들 왜 피밤마도 이빠디. 바바, 거리슈 떠루이 라오. 너짜디 거리슈 아마도 간자디. 온톡나 빵그라바 이짜마 핵팡니다. 누미뚜기 누미당아도 마코이 마파마사 아니에두가
ꯄꯨꯟꯅ ꯉꯥꯃꯤ ꯑꯗꯨꯒꯤ ꯏꯃꯨꯡꯒ ꯆꯥꯛꯂꯦꯟ ꯑꯃ ꯆꯥꯃꯤꯟꯅꯔꯝꯃꯤ꯫ ꯅꯨꯡꯁꯤ ꯊꯣꯏꯕ ꯂꯩꯔꯝꯂꯤꯕ ꯏꯃꯨꯡ ꯑꯗꯨꯒꯤ ꯃꯤꯑꯣꯏꯁꯤꯡ ꯑꯃꯗꯤ ꯃꯈꯣꯏꯒꯤ ꯄꯨꯟꯁꯤ ꯃꯍꯤꯡ ꯑꯗꯨꯕꯨ ꯌꯥꯝꯅ ꯀꯜꯂꯛꯆꯔꯝꯃꯤ꯫ ꯄꯨꯝꯅꯃꯛꯁꯤꯡ ꯑꯁꯤꯕꯨ ꯃꯄꯥ ꯈꯣꯡꯂꯧꯅ ꯈꯪꯂꯕꯗ ꯃꯆꯥꯕꯨ ꯊꯨꯅꯃꯛ ꯅꯨꯃꯤꯠ ꯑꯗꯨꯒꯤ ꯊꯪꯅꯕ ꯑꯌꯨꯛ ꯑꯗꯨꯗ ꯃꯌꯨꯝ ꯇꯝꯅ ꯄꯨꯔꯗꯨꯅ ꯂꯥꯛꯂꯝꯃꯤ꯫ ꯕꯥꯕꯥ, ꯀꯔꯤꯒꯤꯅꯣ ꯑꯩꯈꯣꯏꯅ ꯑꯁꯨꯛ ꯍꯥꯊꯨ ꯍꯥꯊꯨ ꯂꯥꯛꯂꯤꯕ ꯑꯁꯤꯕꯣ? ꯑꯩꯗꯤ ꯏꯇꯣꯟ ꯍꯣꯏꯗꯒ ꯆꯠꯂꯒꯦꯅ ꯑꯃꯠꯇꯁꯨ ꯍꯥꯏꯔꯝꯕ ꯅꯠꯇꯦ꯫ ꯃꯤꯅ ꯑꯗꯨꯝ ꯐꯖꯅ ꯉꯁꯤ ꯑꯍꯤꯡꯁꯤꯃꯁꯨ ꯂꯦꯛꯈ꯭ꯔꯁꯤ ꯍꯥꯏꯔꯤꯕ ꯑꯗꯨꯕꯨ ꯕꯥꯕꯥ꯫ ꯍꯥꯏ, ꯑꯄꯪꯕ! ꯃꯤ ꯑꯣꯏꯔꯔꯣꯏꯅꯦꯍꯦ ꯅꯪꯕꯣ! ꯑꯃꯥꯡꯕ ꯎꯔꯒ ꯆꯣꯡꯊꯩ ꯍꯥꯏꯗꯣ ꯅꯪꯉꯣꯟꯗ ꯊꯣꯛꯂꯦꯅꯦ꯫ ꯂꯥꯎ, ꯃꯈꯣꯏꯒꯨꯝꯕ ꯀꯔꯤꯁꯨ ꯂꯩꯇꯕ ꯂꯥꯏꯔꯕ ꯄꯤꯇꯠ ꯄꯥꯇꯠꯄ ꯃꯈꯣꯏꯒ ꯁꯪꯒ ꯇꯧꯕ ꯌꯥꯕ ꯅꯠꯇꯦ꯫ ꯃꯈꯣꯏꯗꯒꯤꯕꯨ ꯀꯔꯤ ꯂꯧꯁꯤꯡ ꯐꯪꯕ ꯉꯝꯒꯗꯧꯔꯤꯒꯦ? ꯕꯥꯕꯥ, ꯐꯪꯉꯦ, ꯌꯥꯝꯅ ꯐꯪꯉꯦ ꯕꯥꯕꯥ꯫ ꯑꯩꯅ ꯎꯏ, ꯑꯩꯈꯣꯏꯒꯤꯗꯤ ꯆꯥꯛ ꯊꯣꯡꯕꯤꯅꯕ ꯐꯤ ꯁꯨꯕꯤꯅꯕ ꯑꯩꯈꯣꯏꯒꯤꯗꯤ ꯃꯤꯅꯥꯏ ꯂꯩ꯫ ꯑꯗꯨꯕꯨ ꯕꯥꯕꯥ, ꯃꯈꯣꯏꯒꯤꯗꯤ ꯃꯁꯥꯅ ꯃꯁꯥꯒꯤ ꯃꯊꯧ ꯑꯗꯣ ꯉꯝꯅꯕ ꯂꯣꯏꯅ ꯍꯣꯠꯅꯩ ꯕꯥꯕꯥ꯫ ꯑꯃꯅ ꯑꯃꯕꯨ ꯃꯇꯦꯡ ꯄꯥꯡꯅꯗꯨꯅ ꯂꯣꯏꯅ ꯍꯤꯡꯃꯤꯟꯅꯩ ꯕꯥꯕꯥ꯫ ꯀꯔꯤ? ꯕꯥꯕꯥ, ꯑꯩꯈꯣꯏꯒꯤꯗꯤ ꯑꯅꯣꯏꯕ ꯍꯨꯏ ꯑꯃꯈꯛꯇꯪꯅꯤ꯫ ꯃꯈꯣꯏꯒꯤꯗꯤ ꯆꯦꯟ ꯆꯣꯡꯗꯨꯅ ꯁꯥꯟꯅꯃꯤꯟꯅꯔꯤꯕ ꯍꯨꯏ ꯃꯔꯤꯁꯨ ꯂꯩꯔꯤꯕꯅꯤ ꯕꯥꯕꯥ꯫ ꯑꯗꯨꯒ ꯑꯃꯨꯛ ꯑꯩꯈꯣꯏꯒꯤꯗꯤ ꯊꯥꯎ ꯄꯨꯍꯜꯂꯛꯇꯨꯅ ꯊꯥꯎ ꯑꯗꯨꯒꯤ ꯃꯇꯦꯡ ꯂꯧꯔꯗꯨꯅ ꯅꯨꯃꯤꯗꯥꯡ ꯈꯨꯗꯤꯡꯕꯨꯁꯨ ꯉꯥꯜꯍꯜꯂꯤꯕꯅꯤ꯫ ꯃꯈꯣꯏꯒꯤꯗꯤ ꯊꯥ ꯂꯩꯔꯤ, ꯃꯁꯤꯡ ꯈꯪꯗ꯭ꯔꯕ ꯊꯋꯥꯅ ꯃꯈꯣꯏꯒꯤꯗꯤ ꯃꯉꯥꯜ ꯑꯣꯏꯗꯨꯅ ꯂꯩꯔꯤꯕꯅꯤ ꯕꯥꯕꯥ꯫ ꯏꯆꯥ ꯊꯣꯏꯕ, ꯑꯩꯈꯣꯏꯒꯤꯗꯤ ꯆꯥꯅꯕꯁꯨ ꯑꯃꯨꯛ ꯂꯩ꯫ ꯃꯈꯣꯏꯒꯤꯗꯤ ꯃꯍꯩ ꯃꯔꯣꯡ ꯃꯁꯥꯅ ꯎꯟꯖꯩ, ꯃꯁꯥꯅ ꯂꯣꯛꯇꯨꯅꯁꯨ ꯆꯥꯖꯩ ꯕꯥꯕꯥ꯫ ꯏꯄꯥ ꯏꯆꯥ ꯑꯩꯈꯣꯏ ꯑꯅꯤꯕꯨ ꯉꯥꯛꯂꯤꯕꯗꯤ ꯑꯋꯥꯡꯕ ꯆꯦꯛꯄꯜ ꯑꯁꯤꯅꯅꯤ꯫ ꯑꯗꯨꯕꯨ ꯕꯥꯕꯥ, ꯃꯈꯣꯏꯒꯤꯗꯤ ꯃꯔꯨꯞ ꯃꯄꯥꯡꯁꯤꯡꯇꯅ ꯉꯥꯛꯂꯤꯕꯅꯤ꯫ ꯕꯥꯕꯥ, ꯅꯆꯥꯒꯤ ꯅꯨꯡꯉꯥꯏꯇꯕ ꯅꯨꯃꯤꯠꯁꯤꯡ ꯑꯗꯨꯒꯤ ꯃꯔꯛꯇ ꯉꯁꯤꯒꯤ ꯅꯨꯃꯤꯠꯁꯦ ꯃꯁꯤꯁꯨ ꯑꯃꯅꯤ ꯕꯥꯕꯥ꯫ ꯍꯥꯏ, ꯀꯔꯤꯒꯤ ꯏꯆꯥꯗꯤ ꯅꯨꯡꯉꯥꯏꯇ꯭ꯔꯤꯕꯅꯣꯅꯦ? ꯕꯥꯕꯥꯅ ꯑꯩꯕꯨ ꯉꯁꯤ ꯀꯣꯏꯕ ꯄꯨꯊꯣꯛꯄꯤꯔꯝꯗ꯭ꯔꯕꯗꯤ ꯇꯥꯏꯕꯪ ꯃꯥꯂꯦꯝ ꯑꯁꯤꯗ ꯕꯥꯕꯥꯒ ꯑꯩꯒꯁꯨ ꯈ꯭ꯋꯥꯏꯗꯒꯤ ꯂꯥꯏꯔꯕ ꯂꯛꯇ ꯑꯃꯅꯤ ꯍꯥꯏꯕꯁꯦ ꯈꯪꯂꯝꯂꯣꯏ ꯕꯥꯕꯥ꯫ ꯏꯄꯥꯒꯤ ꯅꯨꯡꯁꯤꯊꯣꯏꯕ! ꯈꯣꯡꯂꯣꯡ ꯃꯄꯥ ꯃꯆꯥ ꯑꯅꯤꯗꯨ ꯑꯁꯨꯝ ꯋꯥꯔꯤ ꯋꯥꯇꯥꯏ ꯇꯧꯔꯗꯨꯅ ꯃꯌꯨꯝ ꯃꯥꯏꯀꯩ ꯇꯝꯅ ꯂꯥꯛꯂꯝꯃꯤ꯫ ꯑꯁꯨꯝ ꯂꯥꯛꯄꯅ ꯃꯈꯣꯏ ꯃꯄꯥ ꯃꯆꯥ ꯃꯌꯨꯝ ꯌꯧꯁꯤꯜꯂꯛꯂꯝꯃꯤ꯫ ꯃꯊꯪꯒꯤ ꯊꯪꯅꯕ ꯑꯌꯨꯛ ꯑꯗꯨꯗꯅꯤ꯫ ꯑꯩꯅ ꯃꯇꯝ ꯀꯨꯏꯅꯗꯒꯤ ꯆꯠꯊꯗꯨꯅ ꯂꯥꯛꯂꯤꯕ ꯑꯔꯣꯟꯕꯁꯤꯡ ꯑꯁꯤ ꯏꯆꯥꯅ ꯈꯪꯈ꯭ꯔꯕꯗꯤ ꯑꯣꯟꯊꯣꯛꯅ ꯄꯦꯜꯂꯔꯣꯏꯗ꯫ ꯑꯣ, ꯑꯩ ꯁꯅꯥ ꯂꯨꯄꯥꯁꯤꯡ ꯑꯁꯤ ꯃꯐꯝ ꯑꯃꯗ ꯇꯨꯃꯤꯟꯅ ꯂꯣꯠꯁꯤꯟꯗꯨꯅ ꯊꯝꯈ꯭ꯔꯒꯦ꯫ ꯑꯗꯨꯒ ꯍꯌꯦꯡ ꯃꯍꯥꯛꯅ ꯃꯌꯨꯝ ꯃꯀꯩ ꯄꯥꯜꯂꯛꯂꯕ ꯀꯥꯟ, ꯑꯩꯅ ꯑꯍꯜ ꯑꯣꯏꯔꯛꯂꯕ ꯀꯥꯟꯗꯇ ꯁꯅꯥ ꯃꯌꯥꯝꯁꯤꯒꯤ ꯃꯐꯝ ꯑꯗꯨ ꯇꯥꯛꯂꯒꯦ꯫ ꯀꯗꯥꯏꯗ ꯂꯣꯠꯀꯅꯤ? ꯃꯅꯤꯡ ꯊꯪꯕ ꯄꯨꯈ꯭ꯔꯤ ꯑꯆꯧꯕ ꯑꯁꯤꯒꯤ ꯈꯣꯡꯅꯥꯡ ꯃꯈꯣꯡ ꯑꯗꯨꯗ ꯍꯦꯛꯇ ꯂꯣꯠꯂꯨꯔꯒꯦ꯫ ꯕꯥꯕꯥ, ꯀꯔꯤꯅꯣ ꯈꯥꯎ ꯑꯃ ꯄꯥꯏꯗꯨꯅ ꯂꯩꯔꯤꯕ ꯑꯗꯨꯕꯣ? ꯀꯗꯥꯏ ꯆꯠꯀꯦ ꯍꯥꯏꯔꯤꯕꯅꯣ ꯕꯥꯕꯥꯕꯣ? ꯏꯄꯥ ꯀꯩꯁꯨ ꯆꯠꯂꯣꯏꯗ꯫ ꯈꯥꯎ ꯑꯁꯤꯗꯤ ꯑꯋꯥꯡꯒꯤ ꯅꯄꯨ ꯈꯣꯏꯖꯥꯎ ꯍꯣꯏꯗ ꯆꯥꯅ ꯊꯛꯅꯕ ꯈꯔ ꯄꯤꯕꯤꯔꯨꯒꯦ ꯇꯧꯕꯅꯤ꯫ ꯑꯗꯨꯗꯤ ꯌꯥꯝ ꯐꯩꯅ ꯀꯩꯅꯣ ꯕꯥꯕꯥ꯫ ꯑꯗꯣ ꯕꯥꯕꯥ, ꯅꯤꯡꯊꯤꯅ ꯐꯖꯅ ꯍꯥꯏꯔꯒ ꯄꯤꯕꯤꯔꯝꯃꯨꯀꯣ ꯕꯥꯕꯥ꯫ ꯍꯣꯏ, ꯄꯤꯗꯣꯏꯅꯤ꯫ ꯕꯥꯕꯥ ꯃꯅꯤꯡꯂꯣꯝꯗꯒꯤ ꯐꯥꯎꯖꯤꯜꯂꯒ ꯍꯦꯛꯇ ꯄꯤꯔꯨꯔꯒꯦ꯫ ꯆꯠꯂꯣ, ꯅꯊꯧ ꯇꯧꯖꯔꯨꯔꯣ꯫ ꯑꯣꯍꯣ, ꯃꯁꯤꯗꯤ ꯍꯦꯛꯇ ꯂꯣꯠꯂꯒꯦ꯫ ꯍꯩꯠ! ꯃꯁꯤꯗ ꯂꯣꯠꯂꯕꯗꯤ ꯆꯐꯨ ꯑꯁꯤꯁꯨ ꯀꯥꯏꯔꯔꯣꯏ꯫ ꯌꯥꯔꯦ, ꯃꯐꯝꯁꯤꯗ ꯂꯣꯠꯄꯁꯤ ꯑꯣꯟꯊꯣꯛꯅ ꯃꯇꯤꯛ ꯆꯥꯈ꯭ꯔꯦ꯫ ꯈꯣꯡꯂꯣꯡ ꯅꯨꯃꯤꯠ ꯈꯨꯗꯤꯡꯒꯤ ꯁꯅꯥ ꯑꯗꯨꯕꯨ ꯇꯦꯛꯇ ꯀꯥꯏꯗꯨꯅ ꯂꯩꯔꯤꯕ꯭ꯔꯥ ꯍꯥꯏꯔꯗꯨꯅ ꯄꯨꯈ꯭ꯔꯤ ꯃꯄꯥꯜ ꯑꯗꯨꯗ ꯇꯣꯏꯅ ꯆꯠꯂꯗꯨꯅ ꯌꯦꯡꯖꯔꯝꯃꯤ꯫ ꯅꯣꯡꯃꯗꯤ ꯌꯨꯝꯊꯪꯅꯕ ꯈꯣꯏꯖꯥꯎꯅ ꯃꯍꯥꯛꯅ ꯅꯨꯃꯤꯠ ꯈꯨꯗꯤꯡꯒꯤ ꯆꯠꯇꯨꯅ ꯌꯦꯡꯂꯤꯕ ꯑꯗꯨ ꯈꯪꯂꯛꯂꯝꯃꯤ꯫ ꯍꯩꯁ, ꯀꯔꯤꯅꯣ ꯃꯁꯤꯒꯤ ꯍꯨꯔꯥꯟꯕ ꯑꯁꯤꯅ ꯇꯣꯏꯅ ꯄꯨꯈ꯭ꯔꯤ ꯃꯄꯥꯜ ꯑꯁꯤꯗ ꯍꯟꯗꯛ ꯆꯠꯂꯤꯕ ꯑꯁꯤꯕꯣ? ꯃꯁꯤ ꯑꯃꯨꯛꯇꯕ ꯌꯦꯡꯒꯦ꯫ ꯈꯣꯡꯅꯥꯡ ꯃꯈꯣꯡ ꯑꯁꯤꯗ ꯃꯥꯅ ꯇꯧꯔꯤꯕ ꯑꯁꯤꯗꯤ ꯀꯔꯤꯅꯣ? ꯃꯁꯤꯒꯤ ꯃꯐꯝ ꯑꯁꯤ ꯈꯛꯇꯗꯅꯤ ꯃꯍꯥꯛꯅ ꯐꯝꯗꯨꯅ ꯑꯗꯨꯝ ꯂꯩꯔꯤꯕ ꯑꯁꯦ꯫
어두가 뭐나 아무 얘기가 시나 마항내 핵팜리바 시기레마이다. 어두디 뭐 시덕거리고 뭐 알아온 밤마디 소이든 레이리세. 강간이드나 후란 뭐 콩로기 말을 아이나 묵자왔다 아래도. 콩로 당나바 누밋기 아육 어두더니 sak ising ning tina tok laba matung pukri mapala duda jangaklami. Hai, karino. Karino tawrisidia. Leibak singasi isa-isa dina lairibasibo. Hai, nate. Karino. Asuk laksana. Oh, ay sana layamdre. Ay sana layamdre. Oh, karima tongone tawrisibo. Ay kaidauni. Hai, ibungo. Ay, ibungo. Papa kari tawrabage. Ibungo, nang babagi sana lupa. Karalok tolaga mapammasida. Ayna pomjinduna thambani. Adubu kay tawraba papa. Adubu sanado. Ngasi ayuk changna yengmada kanangumba amana toktoklaga hurankhre. Pai, ngasi khangganida. Leibaki ningthok taktuna huran badandi pigida. Papa, si amuta taptabiyu kay tawrage papa. Si amuta taptabiyu papa. Hai, karino sana mangkhre hairaga aduk thoksadana leiribaduna. Nangdi awaba maset amata khangandrabanina sanagi mamal khangdreneko. Aduk thawoidaba. Papa, asuk mapung pharaba na cha aina karigi sanagi mamal khangloidarubino papa. Adu papa, si sanado yokjakrasanu papa. Kari haiba. Hai, nang matuinara. Achacha. Papa, si nasa wahaigi amuta taptabigo ba. Si papa, sora amuta sang hundokpiyo. Sanado na chana lawbani. Isana lawba. Haina khanbiyo papa. Papa, babagi na sarukti nungmagi thawdangdi phumjiliruba sanasing aduba toina chatuna yengsinbani papa. Sana aduna mamal fana wanglabasu sinafam leitrabadi papa. Mamal leblubagi karibu kanagani. Ngasi sana asi leitaba amana soidana hurangani. Mahakna sana asibu pokriba ase papa. Sisinafam amadi soidana leiradabani. Isa thoiba. Papa, na khongnang makhong aduda toina chatuna babana sinabiriba ado sana adugi mahut achauba nung ama oina sinjindina thammabada karibu khenaba leigadagina papa. Isa thoiba. Ipa kungela. Ngasidi baba isagi mapamda maithire. Lao sana lupa sing ngasi kullasigi kana leijadraba. Sara namta saduna koina chattuna. Punsibu norokni khanduna hingliba makoida isagi nakhutmangna mangal pirola. Ipagi mangal chawba ipa kungela. Papa,